ꯂꯤꯂꯥ ꯂꯦꯞꯈꯤꯕꯁꯤꯕꯨ ꯀꯔꯤ ꯋꯥꯈꯜ ꯈꯟꯕꯤꯔꯤꯒꯦ? ꯑꯩꯗꯤ ꯁꯤꯅ ꯅꯨꯡꯉꯥꯏ꯫ ꯅꯍꯥꯟꯉꯩ ꯑꯩꯈꯣꯏ ꯁꯨꯝ ꯏꯃꯨꯡꯒꯤ, ꯏꯃꯨꯡ ꯃꯅꯨꯡ ꯐꯦꯃꯤꯂꯤ ꯆꯥꯛ ꯏꯁꯤꯡ ꯆꯥꯕ ꯐꯪꯗꯕꯗꯣ, ꯏꯆꯥꯅꯒ ꯕꯕꯥ ꯀꯥꯏꯅ ꯀꯧꯕ ꯐꯪꯗꯕꯗꯣ ꯑꯣꯖꯥ, ꯍꯧꯖꯤꯛꯇꯤ ꯌꯥꯝ ꯅꯨꯡꯉꯥꯏ꯫ ꯇꯣꯏꯃꯜꯂꯛꯇꯅ ꯑꯃꯨꯛ ꯇꯥꯅꯤꯡꯉꯛꯇꯕꯤꯅꯤ꯫ ꯊꯕꯛꯁꯤ ꯂꯩꯇ꯭ꯔꯕꯅꯤꯅ ꯑꯗꯨꯝ ꯌꯨꯝꯗ ꯂꯦꯡꯅ ꯑꯗꯨꯝ ꯂꯩꯔꯕꯅꯤꯅꯀꯣ, ꯕꯕꯥ ꯕꯕꯥꯒꯗꯣ ꯍꯧꯖꯤꯛꯇꯤ ꯇꯣꯏꯃꯜꯂꯛꯇꯅ꯫ ꯑꯗꯒꯤ ꯅꯨꯄꯤꯅꯁꯨ ꯅꯣꯡ ꯐꯥꯗꯣꯛ ꯀꯩ ꯏꯟꯖꯥꯡ ꯆꯥꯁꯤꯒꯦ ꯀꯥꯏꯅ ꯅꯍꯥꯟꯋꯥꯏ ꯂꯤꯂꯥ ꯆꯠꯂꯤꯀꯥꯟꯗꯗꯤ ꯑꯣꯖꯥ ꯍꯪꯉꯦꯕꯀꯣ꯫ ꯅꯣꯡꯃꯒ ꯁꯨꯝ ꯕꯟ ꯂꯩꯗꯅ ꯂꯤꯂꯥ ꯆꯠꯇꯕꯗ ꯀꯩ ꯆꯥꯁꯤꯒꯦ ꯗꯥ ꯀꯥꯏꯅ꯫ ꯍꯧꯖꯤꯛꯅꯅꯦ ꯍꯟꯖꯤꯜꯂꯛꯇꯕꯩꯁꯨ ꯐꯣꯟ ꯇꯧꯔꯛꯇ꯭ꯔꯦ, ꯆꯥꯗꯕꯩꯁꯨ ꯀꯩꯗꯧꯁꯤꯒꯦ ꯍꯥꯏꯗ꯭ꯔꯦ, ꯃꯥ ꯊꯝꯃꯛꯄ ꯁꯨꯝ ꯆꯥꯔꯦ꯫ ꯁꯤꯁꯦ ꯄꯨꯟꯁꯤ ꯃꯍꯤꯡ ꯈꯨꯅꯨꯡꯉꯥꯏ꯫ ꯅꯨꯡꯁꯤꯕꯅ꯫ ꯍꯥꯏꯕꯗꯤ ꯄꯩꯁꯥꯅ ꯌꯥꯗꯕ ꯂꯩꯇꯦ꯫ ꯑꯉꯥꯡ ꯀꯌꯥꯒꯤ ꯃꯄꯥ ꯑꯣꯏꯕꯤꯔꯒꯦ? ꯗꯥꯏꯔꯦꯛ ꯑꯣꯖꯥ ꯑꯅꯤꯅꯤ꯫ ꯗꯥꯏꯔꯦꯛ ꯑꯅꯤꯅꯦꯕ꯫ ꯑꯃꯣꯝ ꯑꯃ ꯂꯥꯕ ꯑꯃ꯫ ꯁꯥꯔꯇꯤꯐꯤꯀꯦꯠꯁꯦ? ꯁꯥꯔꯇꯤꯐꯤꯀꯦꯠ꯫ ꯑꯃꯣꯝ ꯑꯃ ꯂꯥꯕꯒ꯫ ꯅꯦꯁꯅꯦꯜ ꯑꯃ, ꯏꯟꯇꯔꯅꯦꯁꯅꯦꯜ ꯑꯃ꯫ ꯂꯤꯂꯥꯁꯤ ꯁꯨꯃꯥꯡ ꯂꯤꯂꯥ ꯁꯪꯂꯦꯟꯗꯗꯤ ꯁꯥꯟꯅꯕ ꯍꯧꯔꯦ, ꯑꯗꯨꯒ ꯑꯇꯣꯞꯄꯗ ꯌꯥꯔꯛꯇꯕꯁꯤꯕꯨ? ꯃꯁꯤꯕꯨ ꯈꯪꯗꯦꯅꯦ, ꯑꯇꯣꯞꯄꯗ ꯀꯔꯤ ꯇꯧꯕꯅꯣ ꯈꯪꯗꯦꯅꯦ, ꯃꯣꯏ ꯇꯤꯡꯈꯪꯒ ꯐꯨꯝꯕ ꯖꯥꯠꯂꯥ? ꯁꯨꯃꯥꯡ ꯂꯤꯂꯥ ꯁꯪꯂꯦꯟꯗꯗꯤ ꯑꯗꯨꯝ ꯃꯌꯥꯝ ꯁꯥꯟꯅꯕ ꯌꯥꯏ ꯍꯥꯏꯌꯦ꯫ ꯁꯨꯃꯥꯡ ꯂꯤꯂꯥ ꯁꯪꯂꯦꯟ ꯂꯤꯂꯥ ꯁꯥꯟꯅꯕ ꯌꯥꯝ ꯅꯨꯡꯉꯥꯏ ꯑꯣꯖꯥ꯫ ꯌꯨꯝꯗꯒꯤ ꯁꯅꯥ ꯊꯝꯗꯣꯛꯑꯒ ꯂꯩꯀꯥꯏ ꯅꯨꯄꯤꯗꯒꯤ ꯄꯩꯁꯥꯒ ꯄꯨꯔꯒꯀꯣ, ꯅꯨꯄꯤ ꯊꯥꯔꯒ ꯂꯤꯂꯥ ꯂꯣꯏꯔ 500ꯒ ꯄꯤ꯫ ꯅꯨꯃꯤꯠ 5ꯅꯤꯒ ꯔꯤꯍꯥꯔꯁꯦꯜ ꯇꯧꯔꯦ꯫ ꯁꯨꯃꯥꯡ ꯂꯤꯂꯥ ꯍꯤꯡꯒꯠꯍꯜꯂꯤꯕ꯫ ꯑꯣ, ꯃꯤꯉꯣꯟꯗꯩ ꯁꯦꯟ ꯄꯨꯔ ꯄꯨꯔ ꯍꯤꯡꯒꯠꯍꯟꯕ꯫ ꯑꯩꯈꯣꯏ ꯁꯨꯃꯥꯡ ꯂꯤꯂꯥ ꯌꯣꯛꯈꯠꯂꯤꯅꯦ꯫ ꯌꯥꯝ ꯅꯨꯡꯉꯥꯏ, ꯑꯩꯈꯣꯏ ꯑꯍꯜ ꯂꯃꯟꯁꯤꯡꯅ ꯁꯤꯟꯕꯤꯔꯤꯁꯤ ꯌꯥꯝ ꯊꯤ ꯅꯨꯡꯉꯥꯏꯈ꯭ꯔꯖꯥꯠꯅꯤ꯫ ꯑꯩꯒꯤ ꯑꯣꯇꯣ ꯊꯧꯔꯝꯕ ꯅꯨꯄꯥ, ꯅꯣꯡꯃꯩ 300 300 ꯄꯨꯁꯟꯕ ꯅꯨꯄꯥꯗꯣ ꯂꯤꯂꯥ ꯁꯪꯂꯦꯟꯗ ꯎꯠꯄ ꯍꯧꯗꯣꯔꯦ, ꯎꯠꯇꯕ ꯌꯥꯔꯣꯏ, ꯀꯥꯎꯟꯁꯤꯜꯅ ꯍꯥꯏꯔꯛꯑꯦ ꯍꯥꯏꯗꯅ ꯔꯤꯍꯥꯔꯁꯦꯜ ꯇꯧꯅꯕ ꯃꯥꯅ ꯑꯣꯇꯣ ꯊꯧꯔꯝꯕꯗꯨ ꯍꯨꯟꯇꯣꯛꯑꯝꯃꯒ 200 200 ꯄꯨꯁꯟꯕꯗꯨꯅꯤꯀꯣ ꯍꯥꯏꯁꯦ꯫ ꯉꯁꯥꯏ ꯃꯥꯏ ꯅꯨꯄꯤꯗ ꯊꯥꯔꯒ ꯑꯃꯨꯛ ꯂꯤꯂꯥ ꯁꯥꯟꯅꯍꯧꯗꯣꯔꯦ, ꯅꯪ ꯆꯠꯂꯣ, ꯅꯪ ꯂꯨꯄꯥ 500 500 ꯄꯨꯔ ꯃꯥ ꯅꯨꯡꯇꯤꯒꯤ ꯂꯥꯛꯏꯅꯦ ꯔꯤꯍꯥꯔꯁꯦꯜꯁꯦ꯫ ꯂꯤꯂꯥ ꯂꯣꯏꯔꯦ, ꯁꯥꯟꯅꯔꯦ, ꯁꯪꯂꯦꯟꯗ ꯎꯠꯂꯦ, ꯍꯟꯈꯤꯕꯗ 500 ꯄꯤꯔꯛꯑꯦ꯫ ꯆꯪꯕꯅ ꯄꯨꯂꯞ ꯏꯁꯇꯤꯃꯦꯠꯁꯦ ꯈꯣꯠꯇꯣꯛꯄꯗ ꯂꯥꯏꯟꯒꯤ ꯆꯠꯄ ꯅꯨꯄꯥꯗꯣ 3000ꯃꯨꯛ ꯃꯌꯥ ꯆꯪꯉꯦꯕ꯫ ꯑꯗꯒꯤ ꯀꯥꯔ ꯂꯣꯟ ꯂꯧꯔ ꯊꯧꯕ ꯑꯩꯈꯣꯏꯅ ꯑꯃꯨꯛ 5000ꯃꯨꯛ ꯃꯌꯥ ꯆꯪꯉꯦ꯫ ꯑꯗꯣ ꯍꯧꯖꯤꯛꯁꯤ ꯑꯩꯈꯣꯏꯒꯤ ꯁꯤꯟꯐꯝ ꯑꯃ ꯂꯦꯞꯄꯕꯅꯤꯅ ꯃꯤꯅ ꯁꯥꯏꯀꯤ ꯂꯩꯔꯦ ꯂꯩꯔꯦ ꯀꯥꯏꯅ ꯍꯥꯏꯅꯕꯁꯨ ꯂꯩꯌꯦꯕꯀꯣ꯫ ꯑꯗꯣ ꯁꯥꯏꯀꯤꯒꯁꯤ ꯄꯪꯂꯩ ꯂꯩꯕꯒꯤ ꯃꯑꯣꯡ ꯑꯣꯏꯔꯝꯗ꯭ꯔꯦꯕ꯫ ꯃꯁꯤ ꯃꯥꯅꯦ, ꯃꯥꯅꯦ꯫ ꯀꯩꯅꯣꯝ ꯇꯧ ꯂꯩꯕꯒꯤ ꯀꯩꯅꯣꯝ, ꯀꯔꯤ ꯍꯥꯏ ꯃꯁꯤ, ꯀꯔꯤ, ꯀꯩꯅꯣꯝ ꯌꯥꯎꯔꯤ꯫ ꯅꯨꯡꯗ ꯐꯨꯝꯃꯦꯕ꯫ ꯑꯩꯈꯣꯏꯒꯤ ꯁꯥꯏꯀꯤꯒꯗꯨꯗꯤ ꯀꯗꯥꯏ ꯂꯥꯛꯄꯅꯣ ꯑꯩꯈꯣꯏ ꯈꯪꯖꯤꯜꯂꯛꯇꯦ꯫ ꯀꯩꯅꯣꯝ ꯌꯥꯎꯔꯤ ꯑꯩꯈꯣꯏꯁꯦ꯫ ꯅꯨꯄꯤ ꯀꯥꯏꯅꯕꯒꯤ ꯋꯥꯕꯒ ꯁꯦꯟ ꯊꯣꯛꯂꯛꯇꯕꯒꯤ ꯋꯥꯕꯒ ꯑꯅꯤꯁꯤ ꯂꯨꯝꯕ ꯀꯅꯥꯅ ꯍꯦꯟꯒꯦ? ꯁꯦꯟ ꯊꯣꯛꯇꯕꯒꯤ ꯋꯥꯕꯅ ꯌꯥꯝ ꯍꯦꯜꯂꯤ꯫ ꯅꯨꯄꯤ ꯀꯥꯏꯅꯕꯗꯤ ꯑꯃ ꯑꯃ ꯑꯗꯨꯝ ꯁꯤꯟꯖꯩ꯫ ꯒꯥꯔꯤ ꯑꯍꯟꯕꯁꯨ꯫ ꯃꯥꯅꯦ, ꯃꯥꯅꯦ, ꯃꯥꯅꯦ꯫ ꯑꯣ, ꯁꯦꯟ ꯊꯣꯛꯇꯕꯩ ꯑꯋꯥꯕꯁꯤꯅ ꯌꯥꯝ ꯍꯦꯜꯂꯦꯕ꯫ ꯌꯥꯝ ꯍꯦꯜꯂꯦ꯫ ꯑꯁ, ꯀꯃꯥꯏꯅ ꯇꯧꯔꯤꯅꯣ ꯈꯪꯗꯦ꯫ ꯅꯨꯃꯤꯠ ꯍꯦꯛ ꯇꯥꯕꯒ ꯄꯨꯡ 5:30 ꯇꯥꯔꯛꯄꯒ ꯃꯥ ꯍꯦꯛꯇ ꯎꯔꯛꯄ ꯄꯩꯁꯥ꯫ 500 ꯆꯠꯄꯤꯗ꯫ ꯑꯇꯩ ꯃꯇꯝꯗ ꯊꯣꯏꯗꯣꯛ ꯅꯤꯡꯁꯤꯡꯗ꯭ꯔꯁꯨ꯫ ꯃꯔꯝꯗꯤ ꯁꯥꯏꯀ꯭ꯔꯤꯒꯤ ꯒꯨꯂꯤꯗꯣ ꯆꯥꯅꯕ ꯍꯣꯠꯅꯕꯗ ꯅꯨꯡꯗꯥꯡꯋꯥꯏꯔꯝ ꯆꯪꯉꯦꯕ, ꯄꯨꯡ 5:30 ꯁꯨꯔꯦ꯫ ꯁꯥꯏꯀ꯭ꯔꯤ ꯒꯨꯂꯤꯗꯣ ꯂꯩꯅꯅꯕ ꯍꯣꯠꯅꯕꯗ꯫ 600ꯇꯩꯅ 500ꯐꯥꯎ ꯑꯗꯨꯝ ꯆꯪꯉꯦ ꯍꯥꯏꯇꯥꯔꯦ꯫ ꯏꯃꯥꯟꯅꯕ ꯈꯔ ꯌꯥꯝꯃꯒꯗꯤ ꯑꯗꯨꯝ 200 200ꯅ ꯑꯗꯨꯝ ꯌꯥꯏ꯫ ꯌꯥꯝꯗ꯭ꯔꯒꯗꯤ ꯌꯥꯝꯈ꯭ꯔꯦ ꯌꯥꯝꯃꯨꯔꯦ ꯄ꯭ꯂꯦꯠꯇ ꯒꯨꯂꯤꯁꯤ 100 100 ꯍꯤꯡꯆꯥꯞꯅꯦ ꯃꯣꯏ ꯄꯤꯔꯛꯏꯁꯦ꯫ ꯀꯣ꯫ ꯑꯗꯨꯅ ꯒꯨꯂꯤꯗꯨ ꯊꯛꯅꯕ ꯏꯁꯤꯡꯗꯣ꯫ ꯑꯗꯨꯅ ꯍꯥꯞꯇꯀꯣ꯫ ꯉꯁꯥꯏꯒꯤ ꯑꯗꯨꯒꯤ ꯀꯩꯅꯣꯗꯨ ꯇꯧꯔꯨꯔꯀꯥꯟꯗ ꯑꯩꯈꯣꯏ ꯌꯨꯝꯗꯒ ꯆꯪꯁꯪꯉꯤꯀꯥꯟꯗ ꯉꯁꯤꯗꯤ ꯅꯨꯡꯉꯥꯏꯔꯦ ꯀꯥꯏꯅ, ꯋꯥꯈꯜ ꯅꯨꯡꯉꯥꯏꯔꯦ ꯀꯥꯏꯅ ꯆꯪꯉꯤꯁꯨ ꯉꯁꯥꯏ ꯕꯕꯥ ꯀꯧꯔꯛꯄꯗ ꯑꯃꯨꯛ ꯁ꯭ꯋꯥꯏ ꯃꯥꯡꯈꯤꯕꯤꯅꯦꯕ꯫ ꯑꯗꯨꯝ ꯉꯥꯎꯁꯤꯟꯅꯗꯕꯤ ꯁꯥꯔ ꯑꯃꯨꯛ ꯆꯪꯕꯅꯦꯕ꯫ ꯑꯗꯨꯒ ꯐꯃꯨꯡꯗ ꯑꯃꯨꯛ ꯁꯥꯟꯅꯕ ꯃꯥꯒꯤ ꯔꯥꯁ ꯂꯤꯂꯥꯁꯦ꯫ ꯑꯗꯨ ꯑꯃꯨꯛ ꯇꯧꯍꯧꯗ꯭ꯔꯦ, ꯑꯃꯨꯛ ꯇꯨꯝꯕ ꯌꯥꯗꯕ, ꯅꯍꯥꯟꯋꯥꯏ ꯁꯥꯟꯅꯈꯤꯕ ꯂꯤꯂꯥ, ꯅꯍꯥꯟꯋꯥꯏ ꯇꯥꯟꯈꯤꯕ ꯄꯩꯁꯥꯗꯨ ꯑꯃꯨꯛ, ꯑꯗꯩ ꯃꯤꯅ ꯍꯥꯠꯈꯤꯕ ꯄꯩꯁꯥ ꯃꯌꯥꯝ ꯑꯃꯨꯛ ꯂꯣꯏ ꯎꯔꯛꯄ ꯍꯥꯏꯇꯥꯔꯦ ꯍꯧꯖꯤꯛ꯫ ꯃꯊꯪ ꯃꯊꯪ ꯀꯥꯞꯊꯣꯔꯛꯄ, ꯕ꯭ꯔꯦꯟꯁꯤꯗꯒꯤ ꯇꯛ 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 ꯆꯣꯡꯊꯣꯔꯛꯄ꯫ ꯀꯥꯞꯊꯣꯔꯛꯇꯅꯕꯅꯦ ꯑꯩꯈꯣꯏꯅ ꯁꯥꯏꯀ꯭ꯔꯤꯒꯤ ꯉꯁꯥꯏꯒꯤ ꯂꯨꯄꯥ 500 600 ꯆꯪꯉꯤꯁꯦ, ꯒꯨꯂꯤ ꯆꯥꯔꯤꯁꯦ꯫ ꯌꯥꯝ ꯅꯨꯡꯉꯥꯏꯔꯖꯥꯠꯅꯤ꯫ ꯁꯨꯃꯥꯏꯅ ꯇꯧꯔꯝꯃꯗꯤ ꯑꯣꯖꯥ, ꯖꯟꯇ꯭ꯔ ꯑꯃꯈꯛ ꯊꯤꯖꯤꯜꯂꯨꯔꯦ꯫